ꯃꯩꯒꯤ ꯀꯨꯝꯍꯩ ꯗꯤꯋꯥꯂꯤ ꯉꯁꯤ ꯁ꯭ꯇꯦꯠ ꯑꯁꯤꯗꯁꯨ ꯃꯔꯨꯑꯣꯏꯅ ꯍꯤꯟꯗꯨ ꯂꯥꯏꯅꯤꯡ ꯆꯠꯄꯁꯤꯡꯅ ꯄꯥꯛ ꯁꯟꯅ ꯄꯥꯡꯊꯣꯛꯅꯔꯤ꯫ ꯂꯪꯀꯥꯗ ꯔꯥꯕꯣꯟꯕꯨ ꯃꯥꯏꯊꯤꯕ ꯄꯤꯗꯨꯅ ꯔꯥꯝꯅ ꯑꯌꯣꯙ꯭ꯌꯥꯗ ꯍꯜꯂꯛꯄꯗ ꯃꯤꯌꯥꯝꯅ ꯃꯩ ꯊꯥꯟꯗꯨꯅ ꯍꯔꯥꯎ ꯇꯔꯥꯝꯅ ꯑꯣꯛꯈꯤꯕ ꯑꯗꯨꯕꯨ ꯅꯤꯡꯁꯤꯡꯗꯨꯅ ꯆꯍꯤ ꯈꯨꯗꯤꯡꯒꯤ ꯃꯤꯌꯥꯝꯅ ꯗꯤꯋꯥꯂꯤꯒꯤ ꯀꯨꯝꯍꯩ ꯄꯥꯡꯊꯣꯛꯅꯔꯤ꯫ ꯑꯆꯨꯝꯕꯅ ꯑꯔꯥꯟꯕꯕꯨ ꯃꯥꯏꯊꯤꯕ ꯄꯤ ꯑꯃꯗꯤ ꯃꯩꯉꯥꯜꯅ ꯑꯆꯨꯝꯕ ꯑꯁꯦꯡꯕ ꯇꯥꯛꯂꯤꯕ ꯃꯩꯒꯤ ꯀꯨꯝꯍꯩ ꯑꯁꯤ ꯂꯝꯗꯝ ꯑꯁꯤꯗꯁꯨ ꯊꯣꯛꯂꯤꯕ ꯂꯥꯟꯒꯤ ꯆꯩꯊꯦꯡ ꯃꯔꯛꯇ ꯃꯐꯝ ꯀꯌꯥꯗ ꯃꯤꯌꯥꯝꯅ ꯄꯥꯡꯊꯣꯛꯅꯔꯤ꯫ ꯅꯨꯃꯤꯗꯥꯡꯒꯤ ꯃꯇꯝꯗ ꯌꯨꯝꯊꯣꯡꯁꯤꯡꯗ ꯊꯥꯎꯃꯩ ꯌꯥꯎꯅ ꯃꯆꯨ ꯀꯌꯥꯒꯤ ꯃꯩꯉꯥꯜꯒꯤ ꯂꯩꯇꯦꯡꯁꯤꯡ ꯁꯦꯝꯗꯨꯅ ꯀꯨꯝꯍꯩ ꯑꯁꯤꯕꯨ ꯄꯥꯡꯊꯣꯛꯅꯔꯤ꯫ ꯃꯤꯌꯥꯝꯅ ꯑꯊꯨꯝ ꯑꯍꯥꯎ ꯆꯥꯃꯤꯟꯅꯕ ꯑꯃꯗꯤ ꯑꯃꯒ ꯑꯃꯒ ꯌꯥꯏꯐ ꯄꯥꯎꯖꯦꯜꯁꯨ ꯄꯤꯅꯔꯤ꯫ ꯃꯁꯤꯗ ꯅꯠꯇꯅ ꯃꯤꯌꯥꯝꯅ ꯕꯣꯝꯕꯨꯂꯥ ꯊꯥꯗꯨꯅ ꯍꯔꯥꯎ ꯅꯨꯡꯉꯥꯏꯕꯁꯨ ꯐꯣꯡꯗꯣꯛꯅꯔꯤ꯫ ꯁ꯭ꯇꯦꯠ ꯑꯁꯤꯒꯤ ꯒꯚꯔꯅꯔ, ꯆꯤꯐ ꯃꯤꯅꯤꯁꯇꯔ ꯌꯥꯎꯅ ꯂꯨꯆꯤꯡꯕ ꯀꯌꯥꯅ ꯃꯩꯒꯤ ꯀꯨꯝꯍꯩ ꯑꯁꯤꯒ ꯃꯔꯤ ꯂꯩꯅꯅ ꯂꯝꯗꯝ ꯑꯁꯤꯒꯤ ꯃꯤꯌꯥꯝꯗ ꯌꯥꯏꯐ ꯄꯥꯎꯖꯦꯜ ꯄꯤꯔꯛꯂꯤ꯫ ꯀꯨꯝꯍꯩ ꯑꯁꯤꯅ ꯂꯝꯗꯝ ꯑꯁꯤꯗ ꯏꯪ ꯇꯞꯄ, ꯇꯪꯗꯨ ꯂꯩꯇꯥꯕ, ꯑꯃꯒ ꯑꯃꯒ ꯅꯨꯡꯁꯤꯅꯕ ꯑꯃꯗꯤ ꯆꯥꯎꯈꯠꯄ ꯄꯨꯔꯛꯄ ꯑꯣꯏꯔꯁꯅꯨ ꯍꯥꯏꯅ ꯌꯥꯏꯐ ꯄꯥꯎꯖꯦꯜ ꯄꯤꯔꯛꯂꯤ꯫ ꯑꯃꯔꯣꯝꯗ, ꯍꯧꯈꯤꯕ ꯆꯍꯤ ꯀꯌꯥꯗ ꯄꯥꯡꯊꯣꯛꯅꯈꯤꯕꯒꯨꯝ ꯁ꯭ꯇꯦꯠ ꯑꯁꯤꯗꯗꯤ ꯆꯍꯤ ꯑꯁꯤꯗꯗꯤ ꯀꯨꯝꯍꯩ ꯑꯁꯤ ꯀꯥ ꯍꯦꯟꯅ ꯆꯥꯎꯅ ꯄꯥꯡꯊꯣꯛꯅꯕꯒꯤ ꯁꯛꯇꯝꯗꯤ ꯎꯕ ꯐꯪꯈꯤꯗꯦ꯫ ꯏꯪ 2023ꯒꯤ ꯃꯦ 3ꯗꯒꯤ ꯊꯣꯛꯂꯤꯕ ꯂꯣꯏꯁꯤꯟꯕ ꯅꯥꯏꯗ꯭ꯔꯕ ꯏꯔꯥꯡ ꯑꯁꯤꯅ ꯃꯔꯝ ꯑꯣꯏꯗꯨꯅ ꯁ꯭ꯇꯦꯠ ꯑꯁꯤꯗ ꯆꯍꯤ ꯑꯃꯒꯤ ꯃꯅꯨꯡꯗ ꯄꯥꯡꯊꯣꯛꯄ ꯇꯣꯉꯥꯟ ꯇꯣꯉꯥꯟꯕ ꯀꯨꯝꯍꯩꯁꯤꯡꯗ ꯆꯩꯊꯦꯡ ꯅꯪꯕꯒꯨꯝ ꯗꯤꯋꯥꯂꯤ ꯀꯨꯝꯍꯩꯗꯁꯨ ꯃꯗꯨꯒꯤ ꯃꯃꯤ ꯇꯥꯔꯤ꯫ ꯁꯣꯔꯣꯏꯔꯦ꯫ ꯑꯦ, ꯄꯣꯈꯥꯏꯔꯦ꯫